ꯚꯤꯗꯤꯑꯣ ꯅꯝꯃ ꯂꯧ꯫ ꯚꯤꯗꯤꯑꯣ ꯅꯝꯃꯣ, ꯚꯤꯗꯤꯑꯣ ꯅꯝꯃꯣ꯫ ꯁꯤ ꯑꯝꯇ ꯄꯤꯔꯛꯑꯣ꯫ ꯀꯩ, ꯄꯥꯏꯔꯨꯅꯨ, ꯄꯥꯏꯔꯨꯅꯨ, ꯄꯥꯏꯔꯨꯅꯨ꯫ ꯄꯥꯏꯔꯨꯅꯨ, ꯄꯥꯏꯔꯨꯅꯨ꯫ ꯑꯁꯤ ꯑꯍꯟꯁꯤꯅ ꯒꯣ ꯎꯠꯈ꯭ꯔꯕꯅꯦꯕ꯫ ꯁꯤ ꯖꯒꯥꯁꯤꯗ ꯆꯪꯉꯒ꯫ ꯁꯤ ꯌꯥꯡꯀꯣꯛꯁꯨ ꯌꯥꯎꯔꯦ, ꯂꯥ ꯌꯥꯎꯔꯦ, ꯌꯦꯡꯉꯣ, ꯇꯧꯔꯤꯁꯦ ꯌꯦꯡꯉꯣ꯫ ꯁꯣꯝꯁꯨ ꯌꯥꯎꯔꯤ꯫ ꯀꯩ ꯀꯩꯅꯣ ꯁꯥꯕ ꯁꯤ ꯀꯩꯅꯣ ꯁꯤ? ꯁꯤ ꯀꯩꯅꯣ? ꯁꯤꯒꯤ ꯁꯤ ꯀꯩꯅꯣ? ꯁꯤ ꯀꯩꯅꯣ? ꯆꯐꯨ ꯁꯥꯔꯦ꯫ ꯁꯤ ꯀꯩꯅꯣ? ꯀꯔꯤꯅꯣ? ꯉꯥꯟꯊꯛꯅꯤ꯫ ꯉꯥꯟꯊꯛꯂꯣ? ꯉꯥꯟꯊꯛ꯫ ꯉꯥꯟꯊꯛ꯫ ꯁꯤ ꯃꯥꯅ ꯁꯥꯔ ꯄꯨꯔꯛꯏꯔꯕ ꯁꯦ? ꯈꯪꯗꯦ꯫ ꯈꯪꯗꯦ, ꯑꯗꯨꯅꯦ ꯑꯩꯁꯨ꯫ ꯉꯥꯟꯊꯛꯁꯨ ꯁꯥꯔꯤꯑꯕ ꯁꯤꯒꯤ ꯄꯣꯠꯁꯦ꯫ ꯆꯤꯡꯐꯝꯁꯨ ꯁꯥꯔꯤꯗꯣ꯫ ꯆꯤꯡꯐꯝꯁꯨ ꯁꯥꯔꯤ꯫ ꯁꯤ ꯀꯩꯅꯣ? ꯁꯤꯅ ꯆꯐꯨꯔꯥ? ꯇꯥꯃꯣ, ꯁꯤ ꯑꯗꯨꯝ ꯀꯥꯕ ꯌꯦꯡꯒꯦ, ꯁꯤ ꯉꯥꯟꯊꯛꯀꯤꯗꯣ꯫ ꯉꯥꯟꯊꯛ, ꯊꯥꯏꯅꯒꯤ ꯍꯤꯗꯥꯛꯄꯨꯅꯦꯕ ꯁꯥꯔꯤꯁꯦ꯫ ꯃꯥꯅꯦ, ꯃꯥꯅꯦ, ꯊꯥꯏꯅꯩ, ꯊꯥꯏꯅꯩ꯫ ꯊꯥꯏꯅꯒꯤ ꯍꯤꯗꯥꯛꯄꯨꯅꯦꯕ ꯁꯥꯔꯤꯁꯦ꯫ ꯀꯔꯤꯅꯣ ꯃꯥꯅ ꯇꯧꯔꯤꯁꯦ? ꯃꯥꯅ ꯃꯔꯤ ꯍꯥꯟꯅ ꯌꯨꯡꯉꯝꯕꯅꯦ ꯍꯥꯏꯅ꯫ ꯑꯗꯒꯤ ꯑꯁꯤꯒꯤ ꯑꯁꯥꯕꯁꯦ ꯇꯣ꯫ ꯃꯤ ꯁꯥꯔꯤ꯫ ꯃꯤ ꯑꯁꯥꯕꯅꯦꯅ, ꯑꯅꯤꯅꯦꯗꯅ꯫ ꯏꯔꯥꯡ ꯑꯗꯨꯝ ꯀꯜꯂ ꯀꯥꯟꯁꯤꯗ ꯋꯥꯈꯜ ꯇꯥꯗꯦꯗꯦꯕꯣ꯫ ꯇꯥꯃꯣ, ꯁꯣꯝ ꯃꯅꯤꯡ ꯆꯠꯂꯝꯃꯦ, ꯌꯦꯡꯈ꯭ꯔꯣ꯫ ꯑꯩꯈꯣꯏ ꯁꯤꯗ ꯂꯩꯔꯤꯕ ꯑꯩꯈꯣꯏ ꯃꯌꯥꯝꯁꯤꯅ ꯌꯥꯔꯦꯀꯣ? ꯁꯤ ꯇꯧꯔꯝꯃꯤꯁꯦ, ꯁꯤ ꯇꯧꯔꯝꯃꯤꯁꯦ꯫ ꯃꯥꯃꯅꯦ, ꯑꯩꯈꯣꯏꯅ ꯂꯧꯔꯅꯤ꯫ ꯑꯩꯈꯣꯏ ꯂꯦꯝ ꯊꯣꯛꯑꯔꯣꯏ꯫ ꯃꯥꯃ ꯇꯣꯡꯅꯦ ꯂꯧꯔꯅꯦꯕ꯫ ꯑꯗꯨ ꯃꯥ ꯍꯧꯖꯤꯛ ꯐꯥꯔꯅꯦꯕ ꯑꯩꯈꯣꯏ ꯂꯩꯀꯥꯏ꯫ ꯐꯥꯅꯤ꯫ ꯂꯩꯀꯥꯏꯁꯤ ꯀꯧꯊꯣꯛꯑꯅꯤ ꯍꯧꯖꯤꯛ꯫ ꯌꯥꯔꯦꯀꯣ? ꯊꯣꯛꯂꯛꯑꯣ ꯌꯥꯗꯦ꯫ ꯍꯧꯖꯤꯛ ꯃꯣꯏꯅ ꯑꯣꯏꯖꯥꯠꯂꯣ? ꯑꯗꯨ ꯃꯥꯅ ꯍꯧꯖꯤꯛꯀꯤ ꯀꯧꯊꯣꯛ ꯍꯥꯏꯕ ꯃꯤꯁꯦ, ꯃꯣꯏ ꯏꯃꯨꯡꯒ ꯃꯥꯒ ꯄꯥꯎ ꯐꯥꯎꯅꯕ ꯃꯥꯜꯂꯦꯕ꯫ ꯑꯗꯨꯅ ꯌꯨꯝꯒꯤ ꯃꯤꯗꯨꯝꯇꯪ ꯃꯥꯅ ꯀꯧꯊꯣꯛ ꯍꯥꯏꯕ ꯃꯤ꯫ ꯑꯗꯨ ꯃꯣꯏ ꯃꯔꯤ ꯂꯩꯅꯗꯦ, ꯁꯤꯗ ꯊꯣꯛꯂꯛꯑꯣ ꯍꯥꯏꯒꯗꯕꯅꯤ꯫ ꯃꯔꯤ ꯂꯩꯅꯗꯦ, ꯃꯥꯅꯦ꯫ ꯃꯥꯅꯗꯤ ꯊꯣꯛꯂꯛꯑꯣ ꯍꯥꯏꯔꯤꯁꯦ꯫ ꯁꯤꯗꯤ ꯄꯨꯔꯥ ꯑꯩꯈꯣꯏꯒꯤ ꯂꯩꯕꯥꯛꯅ ꯁꯥꯔꯒ ꯃꯤ ꯑꯅꯤ ꯑꯃ ꯌꯥꯎꯔꯤ꯫ ꯂꯩꯀꯥꯏꯁꯦ, ꯂꯩꯀꯥꯏꯁꯦ꯫ ꯁꯤꯒꯤꯁꯤ ꯆꯥꯎꯈꯠꯄ ꯅꯠꯇꯦ, ꯃꯟꯇ꯭ꯔ ꯖꯥꯗꯨ ꯈꯪꯕ ꯃꯤ ꯑꯃꯅ ꯀꯩꯅꯣ ꯇꯧꯊꯣꯛꯇ꯭ꯔꯗꯤ ꯌꯥꯔꯣꯏ꯫ ꯑꯁꯥꯕꯅ, ꯑꯁꯥꯕ ꯃꯨꯔꯇꯤ ꯌꯥꯎꯔꯤ꯫ ꯁꯤꯗ ꯀꯩ ꯀꯩꯅꯣ ꯃꯌꯥꯝ ꯑꯃ ꯇꯧꯔꯝꯗꯅ ꯃꯤꯒꯤ ꯑꯁꯥꯕ ꯀꯩꯀꯥ ꯃꯌꯥꯝ ꯌꯥꯎꯔ ꯇꯧꯔꯤ ꯌꯦꯡꯉꯣ꯫ ꯈꯨꯝꯗꯦ꯫ ꯑꯃꯅꯤ ꯂꯥꯛꯑꯣ ꯁꯤꯗ꯫ ꯑꯧ, ꯑꯍꯜ ꯑꯃꯅꯤꯗ ꯂꯥꯛꯄꯤꯔꯣ ꯁꯣꯝꯗ꯫ ꯁꯤ ꯌꯦꯡꯉꯣ, ꯃꯤ ꯀꯩꯅꯣ ꯇꯧꯕ ꯌꯦꯡꯉꯣ꯫ ꯌꯥꯎꯔꯣ, ꯌꯦꯡꯉꯣ꯫ ꯃꯤꯗꯣ ꯁꯤ ꯀꯩ ꯀꯩꯅꯣ ꯌꯥꯝ ꯌꯥꯎꯔꯤ ꯃꯥꯏꯁꯦ꯫ ꯁꯤ ꯀꯩꯀꯥꯁꯦ, ꯁꯤ ꯌꯨꯡꯉꯤꯁꯦ ꯌꯦꯡꯉꯣ ꯀꯩꯅꯣ꯫ ꯃꯤꯗꯤ ꯑꯁ ꯖꯥꯠ ꯖꯥꯠꯅꯤ ꯇꯧꯔꯤꯁꯦ꯫ ꯁꯤ ꯆꯐꯨ ꯑꯃ ꯂꯩꯗꯣ꯫ ꯀꯅꯥ ꯆꯈꯥꯏꯔꯤꯝ ꯆꯈꯥꯏꯔꯤꯝꯅ? ꯆꯈꯥꯏꯕꯗꯨ ꯈꯪꯗ꯭ꯔꯦ ꯁꯤ꯫ ꯀꯔꯝꯕꯅꯣ? ꯐꯤ ꯁꯣꯝ ꯐꯤ ꯂꯩꯔꯤ꯫ ꯐꯤ, ꯐꯤ꯫ ꯁꯤ ꯀꯩꯅꯣ? ꯐꯅꯦꯛꯂ ꯐꯤꯔ ꯀꯩꯅꯣꯝ ꯌꯥꯎꯋꯦ꯫ ꯃꯥꯏ꯫ ꯁꯤꯒꯤ ꯃꯨꯔꯇꯤꯁꯦ ꯑꯁꯤ ꯍꯥꯏꯐꯦꯠ ꯀꯥꯞꯄ ꯌꯦꯡꯉꯨ꯫ ꯑꯗꯨꯅ ꯀꯩꯗꯧꯗꯣꯏꯅꯣ ꯃꯥꯏꯁꯦ? ꯍꯦ, ꯀꯨꯟ ꯊꯤꯔꯨꯅꯨ, ꯄꯥꯏꯔꯨꯅꯨ꯫ ꯍꯟꯗꯛ ꯈꯛꯇꯅꯦ, ꯏꯆꯟꯅꯨꯄꯤ ꯑꯃ ꯂꯩꯇꯕꯗꯒꯤꯅꯦ, ꯃꯪꯊꯣꯡ ꯃꯃꯥꯡꯗ ꯃꯪꯊꯣꯡ ꯁꯨꯡꯊꯣꯡ ꯊꯤꯡꯗꯕꯅꯦ, ꯍꯟꯗꯛ ꯈꯛ ꯊꯤꯡꯕꯅꯦꯕ꯫ ꯁꯤꯗ ꯄꯣꯠꯂꯣꯏꯕ꯭ꯔꯣ? ꯁꯤꯗ ꯄꯣꯠꯂꯣꯏꯕ ꯊꯤꯡꯕꯅꯦꯕ꯫ ꯑꯗꯨꯒꯤ ꯃꯇꯨꯡꯗꯅꯦ ꯊꯣꯛꯂꯤꯕ ꯊꯕꯛꯁꯦ꯫ ꯀꯩꯅꯣ? ꯃꯥ ꯀꯔꯤꯝꯇ ꯈꯨꯝꯗ꯭ꯔꯣ ꯃꯁꯥꯁꯤꯕꯣ? ꯑꯁꯤ, ꯑꯗꯨꯒꯤ ꯃꯇꯨꯡ꯫ ꯍꯥ? ꯌꯦꯡꯒꯦ, ꯌꯦꯡꯒꯦ, ꯌꯦꯡꯒꯦ꯫ ꯂꯥꯛꯑꯣ, ꯃꯤ ꯑꯃꯅꯤ ꯂꯥꯛꯄꯤꯔꯣ꯫ ꯁꯤ ꯐꯅꯦꯛ ꯐꯤ ꯑꯣꯏꯔ ꯃꯥꯜꯂꯦ꯫ ꯁꯤꯗꯗꯤ ꯀꯩꯁꯨ ꯇꯧꯔꯣꯏꯗ꯫ ꯑꯗꯨ ꯈꯨꯠꯅ ꯄꯥꯏꯔꯨꯕꯗꯤ ꯌꯥꯔꯣꯏ꯫ ꯄꯥꯏꯔꯨꯕꯗꯤ ꯌꯥꯔꯣꯏꯕ꯫ ꯀꯔꯤꯅꯣ ꯁꯤꯕꯣ? ꯁꯤꯒꯤ ꯐꯅꯦꯛꯀ ꯁꯦꯠꯅꯔꯝ ꯆꯥꯅꯔꯝ ꯄꯣꯠꯅꯦ꯫ ꯐꯨꯔꯤꯠꯀꯅꯦꯕꯀꯣ꯫ ꯁꯤ ꯀꯅꯥꯒꯤ ꯑꯣꯏꯗꯣꯏꯅꯣ ꯁꯤꯕꯣ? ꯁꯦꯠꯅꯔꯝ ꯄꯣꯠ ꯑꯣꯏꯗꯣꯏꯅꯦ ꯁꯦ꯫ ꯑꯁꯤꯁꯨ ꯉꯥꯏꯈꯣ, ꯀꯨꯞꯅ ꯃꯥꯅꯦ, ꯑꯃꯟꯕꯅꯦꯕ, ꯑꯍꯥꯟꯕ ꯅꯠꯇꯦ, ꯀꯨꯞꯅ ꯑꯃꯟꯕꯅꯦꯕ꯫ ꯊꯤꯒꯠꯁꯦꯕ꯫ ꯇꯁꯦꯡ ꯇꯁꯦꯡꯅ ꯂꯥꯏ ꯈꯨꯔꯨꯝꯕ ꯑꯣꯏꯇꯥꯔꯒꯗꯤ, ꯈꯪꯕ ꯇꯥꯔꯒꯗꯤ ꯑꯩꯈꯣꯏꯅ ꯑꯗꯨ ꯃꯥꯅ ꯃꯪ ꯃꯃꯥꯡꯗ ꯈꯨꯔꯨꯝꯐꯝꯗꯤ ꯊꯣꯛꯇꯦꯗꯅ꯫ ꯑꯗꯨ ꯃꯣꯏ ꯀꯩꯅꯣꯝ ꯂꯩꯔꯝꯒꯅꯤ ꯂꯥꯏꯒꯤ ꯑꯗꯨꯗꯣ꯫ ꯑꯗꯨ ꯂꯩꯔꯝꯒꯅꯤ꯫ ꯐꯖꯅ ꯍꯪꯅꯔꯁꯦ꯫ ꯑꯁꯤ ꯑꯀꯣꯏꯕ ꯀꯔꯤ ꯌꯦꯡꯁꯤ ꯂꯥꯎ꯫ ꯅꯪꯒꯤꯔꯥ? ꯑꯣ꯫ ꯁꯤ ꯖ꯭ꯋꯥꯔ ꯁꯥꯟꯅ ꯃꯥꯅ ꯁꯤ ꯆꯥꯏ ꯃꯌꯥꯝꯁꯦ ꯁꯤ ꯀꯅꯥ ꯈꯨꯟꯕꯤꯗ꯭ꯔꯅꯣ? ꯇꯧꯔꯤꯁꯤ ꯂꯩꯀꯥꯏꯁꯤ ꯒ꯭ꯌꯥꯟ ꯌꯥꯝ ꯇꯥꯃꯟꯗꯦꯕ꯫ ꯃꯤꯁꯨ ꯃꯔꯝ ꯍꯥꯏꯗꯤ ꯅꯥꯇꯩ ꯆꯥꯗꯦ꯫ ꯁꯤ ꯀꯩꯅꯣ? ꯀꯩꯝ ꯅꯠꯇꯦ, ꯀꯩꯝ ꯅꯠꯇꯦ꯫ ꯁꯤꯗꯗꯤ ꯀꯩꯝ ꯂꯩꯇꯦ꯫ ꯅꯣꯏ ꯗꯁꯥ ꯄꯥꯡꯗꯕ ꯈꯣꯠꯇꯕ, ꯃꯥꯅ ꯂꯧꯈꯠ ꯐꯅꯦꯛ ꯀꯩ ꯁꯤꯗꯩ ꯑꯣꯏꯔꯦ꯫ ꯗꯁꯥ ꯄꯥꯡꯗꯕ ꯈꯣꯠꯇꯕ ꯃꯤ ꯌꯥꯎꯔꯗꯤ ꯆꯪꯉꯛꯀꯅꯨꯀꯣ꯫ ꯑꯁꯤ ꯐꯅꯦꯛꯁꯤ ꯃꯥ ꯂꯧꯈꯠꯄ ꯅꯠꯇꯦ, ꯂꯩ, ꯉꯁꯥꯏ ꯃꯥ ꯁ꯭ꯋꯥꯏ ꯂꯩꯔꯤꯀꯥꯟꯗ ꯄꯨꯈꯤꯕꯅꯤ꯫ ꯁꯤꯗꯗꯤ ꯊꯣꯏꯗꯣꯛꯄ ꯂꯩꯕ ꯎꯗ꯭ꯔꯦꯗ꯫ ꯃꯥ ꯁꯤꯒꯤ ꯀꯩꯅꯣꯒꯤ ꯃꯃꯥꯡꯁꯦ, ꯑꯁꯣꯝ ꯃꯅꯤꯡꯂꯣꯝ ꯆꯠꯂꯝꯃꯦ꯫ ꯁꯤꯁꯦ, ꯉꯥꯏꯈꯣ, ꯉꯥꯏꯈꯣ, ꯑꯁꯣꯝꯗꯒ ꯍꯥꯏꯐꯦꯠꯇ ꯌꯦꯡꯉꯨ꯫ ꯌꯦꯡꯒꯦ, ꯌꯦꯡꯒꯦ, ꯔꯥꯎꯟ ꯂꯣꯏ ꯌꯦꯡꯉꯒꯦ꯫ ꯀꯩꯁꯨ ꯊꯣꯏꯗꯣꯛꯅ ꯇꯧꯅꯤꯡꯉꯥꯏꯗꯤ ꯂꯩꯇ꯭ꯔꯦ꯫ ꯃꯥ ꯑꯁꯤꯗ ꯈꯔ ꯆꯠꯂꯝꯕꯗꯨꯒꯤ ꯋꯥ ꯑꯣꯏꯔꯝꯃꯅꯤ꯫ ꯁꯤꯗꯗꯤ ꯂꯩꯇ꯭ꯔꯦ ꯊꯣꯏꯗꯣꯛꯄ꯫ ꯀꯩꯁꯨ ꯊꯣꯏꯗꯣꯛꯄꯗꯤ ꯂꯩꯇꯦꯕ꯫ ꯁꯤꯒꯤ ꯃꯐꯝꯁꯦ ꯃꯦꯟ ꯑꯣꯏꯅ ꯁꯤꯗ ꯄꯣꯠ ꯇꯧꯔꯤ ꯃꯐꯝꯁꯦ꯫ ꯕꯦꯔꯥꯅꯦ꯫ ꯑꯃꯁꯨ ꯂꯩꯔꯕꯣ ꯑꯗꯨꯗ? ꯀꯗꯥꯏ, ꯀꯗꯥꯏ, ꯀꯗꯥꯏ? ꯍꯩꯁ, ꯃꯥꯏ꯫ ꯐꯅꯦꯛꯂ ꯐꯤꯔ ꯈꯪꯗꯦ꯫ ꯑꯁꯤꯗ ꯐꯤ ꯑꯃ ꯂꯩꯔꯦꯀꯣ꯫ ꯁꯤꯗ ꯐꯤ ꯑꯃ ꯂꯩꯔꯦ꯫ ꯃꯁꯥꯗ ꯗꯥꯏꯔꯦꯛ ꯍꯪꯍꯜꯂꯒ ꯃꯥꯅ ꯊꯝꯃꯝꯕ ꯄꯣꯠ ꯆꯩꯁꯤꯡꯗꯣ ꯄꯨꯊꯣꯛꯍꯜꯂꯁꯤ ꯑꯗꯨꯝ ꯐꯔꯦ꯫ ꯑꯗꯨ ꯃꯈꯥꯗ, ꯑꯁꯤ ꯃꯈꯥ꯫ ꯍꯥ? ꯑꯗꯨ ꯉꯥꯏꯈꯣ, ꯁꯤꯗ ꯃꯣꯏ ꯑꯍꯟꯁꯤꯡꯒꯤ ꯋꯥꯔꯤ ꯑꯃ ꯁꯥꯟꯅꯩ ꯍꯥꯏꯔꯦ꯫ ꯌꯥꯏꯌꯦ, ꯃꯣꯏꯅ ꯄꯨꯕꯤꯌꯨ꯫ ꯂꯣꯏꯔꯗꯤ ꯌꯥꯔꯦ꯫ ꯑꯗꯨ ꯉꯥꯏꯈꯣ, ꯃꯥꯅ ꯊꯝꯃꯝꯃꯤ ꯄꯣꯠ ꯆꯩꯁꯤꯡ ꯄꯨꯊꯣꯛꯍꯟꯗ꯭ꯔꯗꯤ ꯀꯃꯥꯏꯅ ꯇꯧꯗꯣꯏꯕ? ꯀꯔꯝꯕ ꯃꯑꯣꯡꯗ ꯀꯅꯥꯅ ꯍꯥꯏꯖꯤꯜꯂꯒ ꯁꯤ ꯂꯥꯛꯏ ꯄꯣꯠꯁꯦ? ꯑꯗꯨ ꯀꯩꯅꯣ, ꯃꯥ ꯁꯤ ꯐꯤ ꯃꯇꯦꯛ ꯃꯇꯦꯛ ꯃꯌꯥꯝ ꯇꯥꯔꯝꯃꯦꯕꯀꯣ꯫ ꯁꯤꯗꯨ ꯑꯥꯗ ꯐꯤ ꯑꯃ ꯃꯆꯨ ꯑꯃ ꯂꯩꯁꯦ꯫ ꯑꯁꯤꯕꯨꯗꯤ ꯍꯥꯟꯅ ꯂꯩꯕꯅꯦ, ꯑꯁꯤꯕꯨꯗꯤ ꯍꯥꯟꯅ ꯂꯩꯕꯅꯦ, ꯑꯩ ꯈꯪꯉꯦ꯫ ꯑꯁꯤꯒꯅꯦ, ꯑꯁꯤꯒ ꯃꯥꯟꯅꯕ ꯃꯆꯨ ꯑꯃꯁꯤ ꯇꯥꯔꯦꯕ꯫ ꯑꯗꯨꯃꯛꯇꯤ ꯈꯪꯗ꯭ꯔꯦ ꯑꯗꯨ꯫ ꯑꯗꯨ ꯃꯌꯣꯝ ꯌꯣꯝꯃꯦ, ꯅꯥꯟꯅ ꯌꯣꯝꯃꯒꯅꯦꯕꯀꯣ꯫ ꯑꯗꯣ ꯍꯥꯏꯐꯦꯠ ꯃꯥꯅ ꯇꯧꯔꯝꯃꯤꯕ ꯄꯣꯠꯁꯤꯡꯁꯦ ꯀꯩ ꯀꯩꯅꯣ ꯍꯥꯏꯗꯣ ꯃꯁꯥꯗ ꯍꯪꯉꯒ ꯄꯨꯊꯣꯛꯍꯟꯕꯅ ꯐꯅꯤ꯫ ꯑꯩꯈꯣꯏꯅ ꯊꯤꯕꯗꯁꯨ ꯑꯃꯅꯤ ꯊꯦꯡꯅꯕ ꯍꯧꯔꯦ꯫ ꯃꯥꯕꯨ ꯍꯪꯗꯣꯛꯍꯟꯕ꯫ ꯅꯣꯏ ꯑꯦꯗꯤꯒꯤ ꯃꯤ ꯑꯃꯅꯤꯗꯪ ꯂꯥꯛꯄꯤꯌꯣ꯫ ꯂꯥꯛꯄ ꯍꯥꯏꯗꯤ ꯁꯤꯗ ꯇꯧꯔꯁꯤ, ꯁꯤꯗ ꯄꯨꯁꯦ ꯍꯥꯏꯔꯣ? ꯌꯥꯔꯦ, ꯌꯥꯔꯦ, ꯑꯗꯨꯃꯥꯏꯅ ꯇꯧꯔꯁꯦꯕꯀꯣ꯫ ꯑꯗꯨꯗꯤ ꯌꯥꯔꯦ, ꯂꯥꯛꯑꯣ꯫ ꯑꯗꯣ ꯁꯤ ꯑꯣꯐꯤꯁꯇ ꯑꯣꯏꯅ ꯀꯩꯅꯣ ꯇꯧꯔꯒꯦ꯫ ꯌꯦꯡꯉꯤꯅ ꯑꯩꯈꯣꯏ ꯒꯥꯔꯤ ꯃꯆꯥ ꯑꯃ ꯃꯤ ꯑꯍꯨꯝ ꯀꯨꯝꯃꯛꯄꯅꯦꯕ꯫ ꯑꯩ ꯃꯤ ꯐꯤ ꯑꯃꯁꯨ ꯇꯥꯁꯤꯜꯂꯒ ꯁꯤꯗ ꯂꯩꯍꯧꯋꯦ꯫ ꯀꯩꯅꯣꯗ꯫ ꯃꯥꯅ ꯃꯅꯤꯡꯂꯣꯝ ꯆꯪꯂꯝꯕꯩꯅꯦꯕ꯫ ꯑꯁꯤ ꯁꯥꯏꯠꯀꯤꯁꯦ, ꯃꯃꯥꯡ ꯁꯥꯏꯠꯀꯤꯁꯦ, ꯑꯁꯤꯗ ꯐꯤ ꯑꯃꯅ ꯑꯗꯨꯅꯤ ꯃꯥ ꯉꯁꯥꯏ ꯑꯩꯈꯣꯏ ꯁꯤ ꯂꯩꯀꯥꯟꯗ ꯃꯥ ꯃꯅꯤꯡꯗꯒ ꯆꯠꯇ ꯈꯣꯠꯇꯅ ꯇꯧꯔꯤ꯫ ꯇꯧꯔꯤꯑꯕ꯫ ꯑꯁꯤꯗ ꯑꯃꯗꯤ ꯂꯩꯔꯤ꯫ ꯑꯗꯣ ꯉꯥꯏꯈꯣ꯫ ꯃꯅꯤꯡꯂꯣꯝ ꯆꯦꯜꯂꯦ ꯍꯥꯏꯌꯦꯕꯀꯣ꯫ ꯀꯩꯅꯣꯝꯇ ꯍꯪꯒꯦ꯫ ꯁꯤ ꯀꯩꯅꯣ ꯁꯤ? ꯑꯗꯨꯅꯦ ꯑꯩꯅ ꯍꯪꯉꯤꯁꯦ꯫ ꯁꯤ ꯀꯩꯅꯣ? ꯑꯗꯨꯅꯦ ꯃꯔꯦꯝꯅ ꯍꯪꯉꯤꯁꯦ꯫ ꯍꯥꯏꯁꯦ, ꯈꯪꯗꯕ ꯍꯥꯏꯁꯦ ꯃꯥꯃ ꯊꯦꯡꯅꯔꯝꯃꯤꯅꯦ, ꯃꯥꯃꯗꯤ ꯑꯩꯈꯣꯏ ꯇꯥꯏꯅꯔꯅꯤ꯫ ꯀꯩꯅꯣ, ꯀꯅꯥꯅ ꯈꯪꯕꯅꯣ ꯍꯥꯏꯁꯤꯕꯨ? ꯁꯤꯗ ꯂꯩꯔꯝꯗꯅ ꯃꯌꯥꯝꯅ ꯐꯥꯔꯤꯁꯤꯕꯨ ꯀꯅꯥꯅ ꯈꯪꯕꯅꯣ ꯁꯤꯕꯨ? ꯃꯔꯦꯝꯁꯦ ꯅꯣꯡꯃꯇ ꯁꯤ ꯂꯥꯛꯄ ꯅꯠꯇꯦꯀꯣ꯫ ꯉꯁꯤꯁꯦ ꯁꯤꯗ ꯊꯦꯡꯅ ꯂꯥꯛꯏꯅꯦꯀꯣ꯫ ꯀꯩ ꯋꯥꯀꯤꯡ ꯂꯥꯛꯇꯣꯏ? ꯉꯁꯤ ꯂꯥꯛꯇꯣꯏ? ꯉꯁꯤꯒ ꯂꯥꯛꯑꯒ ꯁꯤꯗ ꯇꯧꯔꯤꯕ ꯄꯣꯠꯁꯤꯗ ꯃꯔꯦꯝꯅ ꯈꯪ ꯇꯥꯏꯗ ꯍꯥꯏꯔꯛꯑꯅꯣꯕ꯫ ꯉꯥꯏꯈꯣ, ꯃꯥꯃꯅ ꯋꯥꯀꯤꯡ ꯂꯥꯛꯄꯁꯤ ꯁꯣꯔꯣꯛꯇ ꯆꯠꯇꯕꯤ ꯁꯣꯝ ꯆꯪꯉꯒ ꯂꯩꯔꯝꯃꯤ ꯀꯃꯥꯏꯅ ꯇꯧꯔꯤꯕ? ꯁꯣꯔꯣꯛꯇꯤ ꯊꯧꯖꯔꯛꯏꯃꯦ꯫ ꯑꯗꯨ ꯀꯃꯥꯏꯅ? ꯑꯗꯨ ꯁꯤ ꯂꯩꯔꯝꯃꯤ ꯄꯣꯠ ꯆꯩ ꯃꯌꯥꯝꯁꯤꯗꯤ ꯁꯤꯅ ꯀꯃꯥꯏꯅ ꯇꯧꯕ? ꯑꯗꯨ ꯅꯪ ꯃꯅꯤꯡꯗ ꯑꯁꯤ ꯚꯤꯗꯤꯑꯣ ꯈꯔ ꯅꯝꯃꯕ? ꯅꯝꯃꯦ, ꯅꯝꯃꯦ꯫ ꯅꯝꯃꯦꯀꯣ? ꯌꯥꯔꯦ, ꯌꯥꯔꯦ꯫ ꯀꯩꯅꯣ ꯇꯧꯔꯁꯤ ꯂꯥꯛꯑꯣ, ꯃꯥ ꯁꯣꯝꯗ꯫ ꯁꯤ ꯑꯣꯐꯤꯁꯇ ꯅꯝꯃꯦ, ꯁꯤꯗ ꯂꯩꯍꯧꯕ ꯄꯣꯠ ꯆꯩꯒ ꯂꯣꯏ ꯅꯝꯃꯦ꯫ ꯂꯩ ꯆꯥꯏꯃꯤ ꯃꯥꯏꯔꯦꯟ꯫ ꯁꯤ ꯑꯝꯇ ꯄꯥꯏꯌꯨ꯫ ꯂꯥꯏꯚ ꯊꯥ꯫ ꯅꯠꯇꯦ, ꯉꯥꯏꯈꯣꯕ, ꯁꯤꯒꯤ ꯇꯧꯔꯝꯃꯤꯕ ꯄꯣꯠ ꯆꯩ ꯃꯌꯥꯝꯁꯦ꯫ ꯁꯤꯗ ꯂꯩꯔꯤꯕ, ꯑꯗꯒꯤ ꯁꯤꯗ ꯌꯥꯎꯔꯤꯁꯤꯅ ꯁꯤꯁꯨ ꯌꯥꯎꯔꯤ ꯍꯥꯏꯕ ꯄꯣꯠꯁꯤ꯫ ꯀꯩꯒꯤ ꯃꯔꯝ ꯌꯥꯎꯔꯤꯑꯕ? ꯁꯤ ꯃꯤ ꯁꯤ ꯀꯩꯅꯣ ꯁꯦ? ꯄꯥꯏꯗꯦ꯫ ꯁꯤ ꯀꯩꯗꯧꯗꯣꯏꯅꯣ ꯈꯨꯜꯂꯒ? ꯀꯩꯅꯣꯁꯨ ꯀꯩꯅꯣ꯫ ꯑꯗꯨ ꯁꯦꯡꯅ ꯍꯥꯏꯕꯤꯔꯛꯑꯣ, ꯁꯤ ꯀꯩ ꯀꯩ ꯊꯝꯃꯝꯕꯅꯣ? ꯆꯥꯏꯌꯦ꯫ ꯆꯥꯏꯌꯦ꯫ ꯑꯗꯨ ꯉꯥꯏꯈꯣꯕ꯫ ꯁꯤꯗꯅꯦ, ꯊꯝꯃꯝꯕ ꯄꯣꯠ ꯆꯩꯗꯣ ꯑꯝꯇ ꯂꯣꯏ ꯂꯧꯊꯣꯛꯍꯜꯂꯣ꯫ ꯇꯧꯔꯤꯁꯤꯅ ꯀꯔꯤꯅꯣ? ꯑꯁꯤꯗ ꯃꯤ ꯑꯁꯥꯕꯁꯨ ꯌꯥꯎꯔꯤꯕ꯫ ꯑꯩꯈꯣꯏ ꯇꯨꯝꯃꯨꯔꯃꯦ, ꯍꯧꯗꯣꯛꯄꯁꯤꯗ ꯀꯣꯛ ꯉꯥꯎꯔꯨꯔꯦ꯫ ꯀꯔꯤ ꯀꯩꯗꯧꯕ? ꯃꯥꯃꯅ ꯁꯤ ꯂꯩꯔꯝꯃꯤꯁꯤ ꯀꯔꯤꯒꯤꯅꯣ? ꯏꯌꯥꯝꯕ ꯁꯅꯥꯇꯣꯝꯕꯤ, ꯁꯣꯝꯗ ꯍꯥꯏꯐꯦꯠꯇ ꯂꯥꯛꯄꯤꯔꯣ ꯁꯣꯝꯗ꯫ ꯃꯃꯥ, ꯅꯪ ꯁꯤ ꯂꯩꯔꯝꯃꯤꯁꯤ ꯀꯔꯤ ꯃꯔꯝꯒꯤꯅꯣ? ꯍꯥ? ꯑꯗꯨ ꯅꯠꯇꯦ, ꯑꯍꯜ ꯑꯃꯒ ꯇꯧꯔꯒꯅꯦ ꯍꯥꯏꯐꯦꯠꯇ ꯂꯥꯛꯄꯤꯌꯣ ꯂꯥꯛꯑꯣ꯫ ꯃꯥꯅ ꯇꯧꯔꯝꯃꯤ ꯄꯣꯠꯁꯦ ꯍꯥꯏꯐꯦꯠ ꯃꯉꯣꯟꯗ ꯍꯥꯏꯍꯜꯂꯒꯦ꯫ ꯑꯩꯈꯣꯏ ꯈꯪꯗ꯭ꯔꯦ ꯃꯥꯅ ꯇꯧꯔꯝꯃꯤ꯫ ꯈꯪꯗꯦ, ꯁꯤꯗ ꯀꯩꯅꯣ ꯌꯦꯡꯐꯝ ꯌꯨꯡ ꯂꯩꯀꯣ꯫ ꯌꯦꯡꯗꯧꯗ ꯅꯠꯇꯦ, ꯁꯤ ꯃꯌꯥꯝ ꯂꯩꯔꯤ, ꯄꯣꯠ ꯆꯩ ꯃꯌꯥꯝ ꯂꯩꯔꯤ, ꯂꯐꯣꯏꯗꯒꯤ ꯀꯩꯗꯒꯤ ꯌꯥꯝ ꯂꯩꯔꯤ ꯁꯤꯗ꯫ ꯑꯣ, ꯒꯥꯔꯤꯒ ꯅꯠꯇ꯭ꯔꯁꯨ ꯑꯗꯨꯝ ꯂꯥꯏ ꯁꯥꯟꯅꯔꯝꯕꯅꯦ, ꯂꯥꯏ ꯁꯥꯟꯅꯔꯝꯕꯁꯦ ꯑꯜꯁꯤꯅ꯫ ꯅꯨꯡꯉꯥꯏꯔꯔꯣꯏ ꯋꯥꯔꯤ ꯁꯥꯟꯅꯕꯗꯣ꯫ ꯂꯥꯟ ꯀꯜꯂꯀꯥꯟꯁꯤꯗ꯫ ꯅꯠꯇꯦ, ꯁꯤ ꯋꯥꯀꯤꯡ ꯂꯥꯛꯄꯅꯦ ꯍꯥꯏꯁꯦ, ꯅꯥꯜꯂꯤꯁꯦ꯫ ꯑꯁꯤ ꯆꯥꯏꯌꯦ ꯃꯥ꯫ ꯃꯥꯏ ꯀꯥꯞꯁꯜꯂꯨ꯫ ꯁꯤ ꯀꯣꯛꯁꯦꯠꯁꯤꯅ ꯀꯩꯒꯤ? ꯀꯔꯥꯏꯋꯥꯏꯗ ꯌꯧꯕꯤꯔꯨ, ꯋꯥꯀꯤꯡ ꯀꯔꯥꯏꯐꯥꯎ ꯆꯠꯄꯤꯔꯨꯔꯕ? ꯀꯔꯥꯏꯋꯥꯏꯗꯅꯣ ꯃꯥꯏ ꯃꯥꯏꯕ ꯁꯥꯕ꯭ꯔꯥ ꯅꯠꯇ꯭ꯔꯒ ꯀꯩꯗꯧꯕꯅꯣ ꯊꯤꯒꯠꯂꯛꯑꯅꯨ꯫ ꯒꯦꯠ ꯐꯥꯎ ꯌꯧꯗꯕ ꯁ꯭ꯋꯥꯏꯗ ꯑꯗꯨꯝ ꯂꯣꯏꯁꯤꯜꯂꯦ꯫ ꯁꯛꯊꯨꯑꯦ ꯑꯉꯥꯡ ꯂꯥꯏꯚ ꯊꯥꯔꯤꯕ꯫ ꯉꯁꯤꯒꯤ ꯋꯥꯔꯤ ꯋꯥꯇꯥꯏ ꯁꯥꯟꯅꯕꯤꯔꯝꯒꯦ꯫ ꯑꯗꯨꯒꯨꯝꯕ ꯇꯧꯅꯨꯅꯦ, ꯃꯤ ꯁꯛꯀ ꯎꯠꯂꯒ꯫ ꯑꯗꯨ ꯇꯧ, ꯑꯗꯨ ꯊꯕꯛ ꯇꯧ꯫ ꯅꯝꯃꯣ ꯍꯥꯏꯕꯩꯅꯦ ꯃꯤꯅ꯫ ꯅꯝꯃꯣ ꯍꯥꯏꯕ꯫ ꯅꯝ, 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 ꯅꯝ꯫ ꯚꯤꯗꯤꯑꯣ ꯅꯝꯕ ꯂꯥꯏꯚ ꯇꯧꯅꯨ ꯍꯥꯏꯕ꯫ ꯂꯥꯏꯚ ꯇꯧꯑꯣꯅ ꯍꯥꯏꯔꯛꯄ꯫ ꯑꯗꯨ, ꯔꯥꯖꯨ, ꯔꯥꯖꯨ, ꯑꯩꯈꯣꯏ ꯅꯝꯍꯟꯕꯅꯤ꯫ ꯅꯝꯍꯟꯕ ꯂꯥꯏꯚꯇꯤ ꯇꯧ ꯍꯥꯏꯅꯣ ꯍꯥꯏꯕ꯫ ꯑꯦ, ꯂꯥꯏꯚꯇꯤ ꯉꯥꯏꯈꯣ꯫ ꯂꯥꯏꯚꯇꯨ ꯀꯛꯊꯠꯂꯣ, ꯀꯛꯊꯠꯂꯣ, ꯀꯛꯊꯠꯂꯣ꯫ ꯌꯥꯝ ꯋꯥꯈꯜ ꯇꯥꯕ꯫ ꯁꯛ ꯎꯍꯜꯂꯨꯅꯨ, ꯁꯛ ꯎꯍꯜꯂꯨꯅꯨ, ꯁꯛ ꯎꯍꯜꯂꯨꯅꯨ꯫ ꯑꯩ ꯅꯠꯇꯦ, ꯑꯩ ꯅꯠꯇꯦ꯫ ꯃꯥꯏ ꯁꯛ ꯎꯍꯜꯂꯨꯅꯨ꯫ ꯁꯛ ꯎꯍꯜꯂꯨꯅꯨ꯫ ꯁꯛ ꯎꯍꯟꯗꯕꯤ ꯂꯥꯏꯚ ꯊꯥꯎ ꯍꯥꯏꯔꯦ꯫ ꯁꯛ ꯎꯍꯟꯗꯕꯤ꯫ ꯅꯪ ꯂꯥꯏꯚꯇꯣ ꯅꯨꯡꯉꯥꯏꯔꯣꯏ꯫ ꯑꯩꯅ ꯊꯥꯕ ꯅꯠꯇꯦ, ꯃꯤ ꯐꯥꯒꯅꯨꯅꯦ꯫ ꯊꯥꯎ ꯑꯅꯤ ꯁꯛ ꯎꯍꯟꯗꯕꯤ ꯊꯥꯎ꯫ ꯊꯥꯎ꯫ ꯁꯛ ꯎꯍꯟꯗꯕꯤ ꯊꯥꯎ꯫ ꯁꯛ ꯎꯍꯟꯗꯕꯤ꯫ ꯃꯌꯥꯝ ꯁꯅꯥꯇꯣꯝꯕꯤ, ꯁꯣꯝꯗ꯫ ꯑꯁꯤ ꯀꯔꯝꯕꯅꯣ ꯑꯝꯇ ꯌꯦꯡꯉꯣ꯫ ꯑꯁꯤ ꯀꯔꯝꯕ ꯂꯤꯗꯔꯅꯣꯕ? ꯁꯤꯗꯨ ꯌꯦꯡꯉꯣ, ꯂꯩꯇꯥꯟꯅ ꯁꯥꯕ ꯃꯤꯅꯦꯕ ꯌꯥꯎꯔꯤꯁꯦ꯫ ꯑꯁꯤ ꯀꯔꯤꯅꯣ ꯍꯥꯏꯕ? ꯁꯤ ꯄꯣꯠꯁꯤꯁꯨ ꯉꯥꯏꯈꯣꯀꯣ, ꯀꯦꯟꯗꯜꯒꯨꯝꯕ ꯀꯩꯅꯣꯗꯨ꯫ ꯀꯦꯟꯗꯜ ꯅꯠꯇꯦ, ꯁꯤꯗ ꯆꯐꯨ ꯌꯥꯎꯔꯦ꯫ ꯁꯤꯗꯁꯨ ꯈꯜꯂꯤ, ꯁꯤꯗ ꯈꯜꯂꯤꯕꯀꯣ, ꯀꯩ ꯀꯩꯅꯣ ꯃꯌꯥꯝ ꯌꯥꯎꯔꯤꯁꯦ꯫ ꯃꯩ ꯏ ꯃꯥꯜꯂꯦ꯫ ꯁꯤ ꯀꯩꯅꯣ? ꯁꯤ ꯀꯩꯅꯣ? ꯃꯥꯅ ꯆꯈꯥꯏꯔꯝꯅꯦꯕ, ꯁꯤ ꯑꯍꯟꯁꯤꯅ ꯆꯈꯥꯏꯔꯝꯅꯦꯕ꯫ ꯐꯖꯅ ꯂꯩꯔꯝꯕꯅꯦꯕ ꯁꯤꯁꯤꯡꯁꯦ꯫ ꯃꯥꯅ ꯑꯃꯨꯛ ꯆꯈꯥꯏꯔꯝꯅꯦꯕ꯫ ꯃꯥꯁꯦ ꯁꯤ ꯊꯝꯖꯤꯟꯕꯗꯤ, ꯀꯣꯏꯆꯠ ꯆꯠꯂꯒ꯫ ꯊꯝꯖꯤꯟꯕꯗꯤ ꯀꯅꯥꯅꯣ ꯈꯪꯍꯧꯗ꯭ꯔꯕꯣ? ꯈꯪꯍꯧꯗ꯭ꯔꯦꯕ꯫ ꯑꯁꯤꯒꯤ ꯊꯝꯂꯤꯕ ꯄꯣꯠꯁꯤꯁꯨ ꯈꯪꯍꯧꯗ꯭ꯔꯦ꯫ ꯑꯁꯤꯒꯤ ꯅꯥꯀꯟꯁꯦ, ꯃꯃꯥꯡꯒꯤ ꯑꯁꯤ ꯃꯩꯈꯨ ꯊꯣꯛꯐꯝꯁꯦ꯫ ꯂꯪꯒ꯭ꯔꯥ ꯂꯣꯏ ꯇꯤꯡꯉꯦꯀꯣ ꯁꯦ꯫ ꯑꯁꯤ ꯀꯔꯝꯕꯅꯣ? ꯕꯦꯔꯥꯅꯦꯍꯦ꯫ ꯑꯗꯒꯤ ꯁꯣꯝꯗꯅꯦ ꯕꯦꯔꯥꯅꯤꯀꯣ ꯐꯤ ꯑꯃꯁꯨ ꯌꯥꯎꯔꯤꯑꯕ꯫ ꯑꯁꯤ ꯐꯤꯁꯤꯕꯨꯗꯤ ꯅꯍꯥꯟ ꯂꯥꯏ ꯈꯨꯔꯨꯝꯕ ꯀꯠꯄꯅꯦꯕ꯫ ꯑꯁꯤ ꯉꯁꯤꯒꯤ ꯁꯤꯗꯤ ꯑꯅꯧꯕ ꯄꯣꯠꯅꯦꯕ꯫ ꯑꯗ ꯁꯤꯒꯤ ꯐꯤꯁꯤꯒ ꯃꯆꯨ ꯃꯥꯟꯅꯕ ꯑꯃ ꯁꯣꯝꯗꯁꯨ ꯂꯩꯔꯤꯑꯕ꯫ ꯁꯤꯕꯨꯗꯤ ꯅꯍꯥꯟ ꯀꯠꯊꯣꯛꯄꯅꯦꯕ꯫ ꯑꯣ, ꯑꯗꯨꯗꯤ ꯑꯁꯣꯝꯁꯨ ꯂꯩꯌꯦ꯫ ꯐꯤ ꯑꯃꯗ ꯂꯩ꯫ ꯁꯤꯕꯨꯗꯤ ꯅꯍꯥꯟ ꯀꯠꯄꯅꯦꯕꯀꯣ ꯑꯩꯈꯣꯏꯅ꯫ ꯁꯤ ꯀꯩꯅꯣ? ꯁꯤꯕꯨ ꯀꯩꯅꯣ? ꯁꯤꯕꯨ ꯀꯩꯅꯣ ꯁꯤꯕꯨ? ꯂꯐꯨ ꯊꯔꯣ ꯃꯥꯟꯕꯁꯦ꯫ ꯂꯐꯨ ꯊꯔꯣꯁꯨ ꯃꯥꯜꯂꯦ꯫ ꯀꯩꯅꯣꯝꯐꯥꯎ ꯎꯗ꯭ꯔꯤ꯫ ꯑꯁꯤ ꯐꯤꯁꯦ꯫ ꯑꯅꯧꯕ꯭ꯔꯥ? ꯑꯁꯤ ꯀꯜꯂꯤꯕ, ꯑꯁꯤꯒꯤ ꯁꯤ ꯄꯨꯖꯥ ꯇꯧꯔꯝꯃꯤꯁꯤ ꯑꯁꯤꯅꯦ ꯈꯪꯗ꯭ꯔꯤꯁꯤ꯫ ꯁꯤ ꯄꯨꯖꯥ ꯇꯧꯔꯝꯃꯤꯁꯤ꯫ ꯀꯩꯅꯣ ꯁꯅꯥꯇꯣꯝꯕꯤ? ꯍꯥꯏꯐꯦꯠ ꯇꯧꯔꯒ ꯋꯥꯔꯤ ꯁꯥꯟꯅꯔꯁꯤꯔꯣ? ꯑꯗꯨꯝ ꯐꯔꯅꯤ꯫ ꯑꯣ, ꯑꯗꯨꯗꯤ ꯂꯥꯛꯑꯣ, ꯀꯔꯤꯁꯨ ꯀꯩꯅꯣ ꯇꯧꯗꯦ, ꯁꯤꯗ ꯆꯠꯂꯒ ꯋꯥꯔꯤ ꯑꯃ ꯍꯥꯏꯐꯦꯠ ꯁꯨꯝ ꯇꯧꯁꯤ, ꯑꯗꯨꯃꯥꯏꯅ ꯇꯧꯔꯒ꯫ ꯁꯣꯝ ꯅꯥꯀꯟ ꯆꯪꯁꯤꯜꯂꯣ꯫ ꯍꯥꯏꯐꯦꯠ ꯁꯤ ꯆꯠꯁꯤꯜꯂꯣ꯫ ꯃꯥꯏ ꯁꯥꯏꯀꯜꯁꯤ ꯄꯥꯏꯕꯤꯔꯣ ꯃꯇꯨꯡꯗ꯫ ꯁꯤ ꯃꯥꯃꯅ ꯄꯥꯏꯔꯛꯂꯣ꯫ ꯑꯁꯤ ꯄꯥꯏꯕꯤꯔꯣ꯫ ꯁꯤ ꯄꯣꯠꯁꯤ ꯄꯥꯏꯕꯤꯔꯣꯕ꯫ ꯑꯗꯨꯗ ꯑꯣꯏꯅ ꯉꯥꯏꯍꯥꯛ ꯄꯣꯊꯥꯕꯤꯔꯨ ꯂꯥꯛꯑꯣ꯫ ꯁꯤꯗ ꯃꯌꯥꯝ ꯂꯥꯡꯉꯒꯅꯦ꯫ ꯈꯠꯅ ꯆꯩꯅꯕ ꯊꯣꯛꯀꯗꯧꯔꯦꯕ꯫ ꯁꯥꯏꯀꯜ ꯂꯥꯡꯉꯦ, ꯑꯗꯨ ꯄꯥꯏꯕꯤꯔꯣ, ꯑꯗꯨ ꯄꯥꯏꯕꯤꯔꯣ꯫ ꯃꯤꯅ ꯑꯇꯩ ꯑꯇꯩ ꯇꯧ ꯃꯥꯟꯗꯣꯔꯦꯕꯀꯣ꯫ ꯑꯗꯣ ꯁ꯭ꯀꯨꯜꯗ ꯑꯣꯏꯅ ꯂꯩꯕꯤꯔꯨ ꯂꯥꯛꯑꯣ꯫ ꯃꯤ ꯑꯝꯇ ꯆꯪꯍꯟꯗꯕꯤ ꯉꯥꯏꯍꯥꯛ ꯂꯩ꯫ ꯂꯥꯛꯑꯣ, ꯂꯥꯛꯑꯣ, ꯂꯥꯛꯑꯣ꯫ ꯑꯗꯨꯒꯅꯦ, ꯋꯥꯔꯤ ꯋꯥꯇꯥꯏ ꯀꯔꯤ ꯌꯥꯝ ꯁꯅꯥꯇꯣꯝꯕꯤ꯫ ꯁꯤꯒꯤ ꯃꯇꯥꯏꯗꯕꯨꯗꯤ ꯅꯍꯥꯟ ꯅꯠꯇꯦ, ꯃꯔꯝ ꯁꯨꯡꯆꯥ ꯆꯥꯗꯦ꯫ ꯑꯩꯈꯣꯏ ꯁꯤꯗ ꯃꯥ ꯋꯥꯀꯤꯡ ꯂꯥꯛꯄꯅꯦ ꯍꯥꯏꯁꯦ, ꯅꯥꯜꯂꯤꯁꯦ꯫ ꯋꯥꯀꯤꯡ ꯂꯥꯛꯄ꯫ ꯏꯅꯝꯃ ꯂꯥꯛꯑꯣ, ꯑꯩꯈꯣꯏ ꯉꯥꯏꯍꯥꯛ ꯁꯤꯗ ꯑꯗꯨꯝ ꯆꯪꯉꯨꯁꯤ ꯂꯥꯛꯑꯣ꯫ ꯀꯩꯅꯣ ꯇꯧꯔꯒꯦꯀꯣ꯫ ꯃꯤ ꯑꯗꯨꯛ ꯌꯥꯝꯅ ꯁꯣꯝꯗ ꯃꯤꯄꯥꯏꯅ ꯇꯧꯔꯤꯉꯩꯁꯤꯗ ꯏꯕꯣ ꯁꯦꯔꯥꯟ ꯇꯨꯔꯥꯟ꯫ ꯑꯣ, ꯁꯤ ꯑꯣꯐꯤꯁꯇꯅꯦ꯫ ꯁꯤ ꯑꯣꯐꯤꯁꯇ ꯂꯥꯛꯄꯤꯔꯣ꯫ ꯅꯃꯥꯏ ꯃꯠ꯫ ꯁꯤꯡ ꯊꯥꯕ ꯈꯪꯉꯦꯕ, ꯈꯪꯉꯦꯕꯀꯣ꯫ ꯑꯗꯨ ꯑꯣꯏꯔꯁꯨ ꯃꯥꯅ ꯃꯤ ꯁꯤꯈꯤꯕ ꯀꯨꯏꯗ꯭ꯔꯤ ꯃꯐꯝꯁꯤꯗ ꯇꯧꯔꯝꯃꯤꯁꯤꯕꯨ꯫ ꯕꯦꯔꯥꯅꯤꯁꯦ꯫ ꯑꯍꯟꯅꯤꯅ ꯐꯨꯕ ꯆꯩꯕꯁꯨ ꯑꯃꯨꯛ ꯌꯦꯡꯉꯁꯦ, ꯀꯃꯥꯏꯅ ꯇꯧꯅꯤ? ꯑꯍꯟꯁꯤꯗ ꯀꯃꯥꯏꯅ ꯐꯨꯔꯨꯗꯣꯏꯅꯣ ꯁꯤ? ꯐꯨꯗꯕꯁꯨ ꯌꯥꯔꯣꯏꯗ꯭ꯔꯣ? ꯆꯩꯅꯦꯕ꯫ ꯁꯣꯝ ꯅꯥꯀꯟꯗ ꯌꯨꯅꯤꯠꯇ ꯃꯤ ꯇꯨꯝꯕ ꯀꯤꯕ ꯌꯥꯎꯅ ꯇꯧꯔ ꯂꯩꯔꯦꯕ꯫ ꯁꯦꯔꯥꯟ ꯇꯨꯔꯥꯟ꯫ ꯍꯥ? ꯍꯣꯏ, ꯍꯣꯏ꯫ ꯁꯤ ꯃꯥꯒꯤ ꯀꯩꯅꯣꯁꯤ꯫ ꯗꯅꯥꯎ! ꯗꯅꯥꯎ! ꯀꯃꯥꯏꯅ ꯇꯧꯁꯤ? ꯁꯣꯝꯗ ꯑꯣꯏꯅ ꯀꯩꯅꯣ ꯇꯧꯕꯤꯔꯥ? ꯅꯃꯁꯇꯦ, ꯅꯃꯁꯇꯦ꯫ ꯑꯣ꯫ Come to the point. ꯍꯥꯏꯔꯣ, ꯍꯥꯏꯔꯣ, ꯑꯁꯦꯡꯕ꯫ ꯍꯥꯏꯕꯤꯌꯨ꯫ Point, point. ꯀꯗꯥꯏꯗꯅꯣ? ꯑꯗꯨ ꯂꯧꯈꯠꯂꯣ꯫ ꯑꯦ, ꯑꯗꯨ ꯊꯝꯃꯨꯅꯨ, ꯄꯥꯏꯈꯣ, ꯄꯥꯏꯈꯣ꯫ ꯅꯪ ꯀꯔꯤ ꯍꯥꯞ, ꯅꯪ ꯀꯔꯤ ꯍꯥꯞ? ꯅꯪ ꯁꯥꯏꯀꯜ ꯍꯥꯞꯂꯣ, ꯑꯗꯨꯒ ꯊꯣꯛꯄꯤꯔꯣ ꯌꯥꯔꯦ꯫ ꯑꯦ, ꯉꯥꯏꯈꯣ, ꯊꯥꯗꯣꯛꯄ ꯌꯥꯏꯔꯣꯏ꯫ ꯃꯣꯏ ꯃꯤ ꯂꯥꯛꯈꯤꯅꯦ꯫ ꯉꯥꯏꯈꯣ, ꯃꯈꯣꯏꯗꯅ, ꯉꯥꯏꯈꯣ, ꯃꯤ ꯂꯥꯛꯈꯤꯅꯦ꯫ ꯁꯤꯒꯤꯁꯦ ꯃꯈꯣꯏꯗꯅ, ꯂꯝ ꯃꯔꯤ ꯐꯥꯡꯕ ꯃꯈꯣꯏꯗ ꯍꯥꯏꯐꯦꯠ ꯍꯪꯂꯒ ꯀꯩꯅꯣ ꯇꯧꯁꯦꯕꯀꯣ꯫ ꯍꯪꯕ ꯍꯥꯏꯁꯦ ꯃꯣꯏ ꯂꯥꯛꯈꯤꯒꯦ ꯍꯥꯏꯕ꯫ ꯃꯈꯣꯏ ꯂꯥꯛꯈꯤꯅꯣ, ꯑꯗꯨ ꯑꯩꯈꯣꯏ ꯃꯌꯥꯝ ꯍꯥꯏꯔꯦ, ꯃꯥꯁꯦ ꯑꯩꯈꯣꯏꯅ ꯈꯪꯕꯗ ꯃꯇꯣ, ꯁꯤ ꯐꯥꯜ ꯑꯃ ꯄꯤꯔꯛꯑꯣ, ꯐꯝꯍꯜꯂꯨ꯫ ꯐꯥꯜ ꯑꯃ ꯄꯨꯔꯛꯑꯣ, ꯐꯝꯍꯜꯂꯨ꯫ ꯁꯤ ꯍꯥꯞꯄ ꯍꯩꯇꯦ꯫ ꯍꯥꯞꯀꯦ, ꯑꯩ ꯍꯥꯞꯀꯦ꯫ ꯁꯤ ꯐꯝꯕꯤꯌꯨ, ꯁꯤ ꯁꯤꯗ꯫ ꯁꯤ ꯐꯝꯕꯤꯌꯨ꯫ ꯃꯗꯨ ꯒ꯭ꯌꯥꯟ ꯇꯥꯅ ꯉꯥꯏꯔꯣ, ꯃꯤ ꯑꯇꯩ ꯇꯨꯝꯕ꯫ ꯐꯝꯕꯤꯔꯣ, ꯐꯝꯕꯤꯔꯣ꯫ ꯀꯩꯅꯣ ꯃꯌꯥꯝ? ꯀꯩꯅꯣꯅꯦ, ꯂꯧ꯫ ꯈꯪꯉꯦꯕ, ꯈꯪꯉꯦꯕ꯫ ꯃꯌꯥꯝꯁꯤꯅ ꯎꯈꯤꯕ ꯃꯤꯠꯌꯦꯡꯗꯗꯤ ꯃꯥꯅ ꯂꯩꯔꯝꯃꯤ ꯐꯤꯕꯝꯁꯤꯒ ꯂꯣꯏꯔꯦꯕ꯫ ꯌꯥꯗ꯭ꯔꯦꯕ ꯑꯗꯨꯅ꯫ ꯈꯪꯉꯦꯕ, ꯑꯩꯅ ꯃꯨꯟꯅ ꯈꯪꯉꯦꯕ꯫ ꯊꯥꯏ꯫ ꯑꯗꯨ ꯃꯣꯏꯁꯤ ꯁꯨꯃꯥꯏ ꯃꯈꯥ ꯑꯅꯝꯕꯅꯤ꯫ ꯍꯥ? ꯍꯥꯏꯗꯣꯛꯀꯦ ꯍꯥꯏꯔꯣ? ꯍꯣꯏ, ꯍꯣꯏ, ꯁꯦꯠ, ꯁꯦꯠ꯫ ꯍꯥ, ꯕꯕꯥ꯫ ꯁꯤ ꯑꯝꯇ ꯄꯥꯏꯌꯨ꯫ ꯁꯤ ꯁꯦꯠꯇ ꯀꯥꯞꯄꯣ, ꯁꯦꯠꯇ꯫ ꯍꯣꯏꯅꯦ, ꯂꯩꯔꯝꯃꯤꯕ ꯐꯤꯕꯝꯁꯤꯗꯅꯦ ꯃꯌꯥꯝꯁꯤ ꯄꯥꯈꯠꯂꯤꯁꯦ꯫ Power on. Three. Power on. Three. ꯑꯗꯨ, ꯑꯩ ꯀꯩꯅꯣꯝꯇ ꯍꯥꯏꯖꯒꯦꯕꯀꯣ꯫ ꯀꯅꯥꯅ ꯇꯧꯗꯣꯔꯤꯕ ꯑꯗꯨꯗꯤ? ꯉꯥꯏꯈꯣ, ꯑꯩ ꯋꯥ ꯑꯝꯇ ꯍꯪꯒꯦ꯫ ꯃꯥ ꯈꯪꯗꯦ ꯍꯥꯏ꯫ ꯈꯪꯗꯦ ꯍꯥꯏꯒꯦꯕꯗꯤ ꯑꯩ ꯋꯥ ꯑꯃ ꯍꯥꯏꯒꯦꯕ꯫ ꯐꯠꯇꯕ꯫ ꯑꯁꯤ ꯑꯩꯈꯣꯏꯁꯨ ꯀꯅꯥꯅꯣ ꯍꯥꯏꯕꯗꯤ ꯑꯩꯈꯣꯏ ꯈꯪꯉꯦ, ꯅꯠꯇ꯭ꯔꯥ? ꯈꯪꯉꯒꯁꯨ ꯉꯁꯥꯏꯒꯤ ꯑꯉꯥꯡ ꯅꯨꯄꯥ ꯃꯆꯥ ꯂꯩꯔꯤ ꯃꯌꯥꯝꯁꯦ ꯑꯁꯤ ꯀꯠꯂꯦ ꯈꯪꯗꯦ꯫ ꯑꯩ ꯋꯥ ꯑꯃ ꯍꯥꯏꯒꯦꯕ꯫ ꯑꯉꯥꯎꯕ ꯃꯥꯅ ꯑꯥꯗ ꯁꯥꯏꯀꯜ ꯊꯧ ꯂꯥꯛꯂꯒ ꯑꯁꯤ ꯀꯠꯂꯦ ꯀꯔꯝꯍꯥꯏꯅ ꯈꯪꯉꯤꯅꯣ? ꯑꯁꯤꯁꯨ ꯍꯪꯕ ꯋꯥꯍꯪꯅꯤ꯫ ꯑꯗꯨꯁꯨ ꯆꯨꯝꯃꯦ꯫ ꯍꯪꯕ ꯋꯥꯍꯪ ꯌꯥꯕ ꯋꯥꯔꯤꯅꯤꯀꯣ꯫ ꯑꯗꯨꯅꯦ, ꯃꯥꯅ ꯉꯁꯥꯏ ꯀꯅꯥꯏꯅꯣ ꯌꯨꯝ ꯑꯃ ꯀꯧꯊꯣꯔꯛꯑꯣ ꯍꯥꯏꯕꯗꯨ ꯋꯥꯔꯤ ꯁꯥꯟꯅꯈ꯭ꯔꯕꯣ? ꯑꯗꯨ ꯀꯧꯊꯣꯛꯑꯦ꯫ ꯃꯣꯏ ꯀꯩ ꯍꯥꯏ? ꯃꯥ ꯈꯪꯗꯦ ꯍꯥꯏ꯫ ꯑꯩ ꯈꯪꯗꯦ꯫ ꯑꯗꯨ ꯃꯥꯅ ꯀꯧꯊꯣꯛꯑꯣ ꯍꯥꯏꯁꯤꯅ ꯀꯩꯒꯤ? ꯀꯧꯊꯣꯛꯑꯣ ꯍꯥꯏꯔꯤꯁꯤꯅ ꯃꯥꯅ ꯍꯦꯛ ꯊꯥꯡ ꯁꯨꯕ ꯂꯥꯛꯑꯦ ꯈꯪꯉꯦ꯫ ꯑꯣ, ꯃꯣꯏꯗ? ꯃꯁꯛ ꯈꯪꯉꯦ ꯍꯥꯏꯕꯒꯤ ꯋꯥꯅꯦꯕ꯫ ꯑꯗꯨꯅ ꯑꯩꯅ ꯍꯪꯉꯤꯗꯤ ꯑꯉꯥꯎꯕ ꯃꯥꯅ, ꯃꯥꯗꯤ ꯁꯣꯔꯣꯛ ꯆꯠꯈꯤꯗꯧꯅꯦ꯫ ꯑꯁꯤ ꯉꯁꯥꯏꯒꯤ ꯑꯉꯥꯡ ꯅꯨꯄꯥ ꯃꯆꯥ ꯃꯌꯥꯝ ꯑꯃ ꯐꯝꯗꯅ ꯈꯣꯠꯇꯅ ꯂꯩꯕꯗꯣ ꯖꯨꯋꯥ ꯁꯥꯟꯅꯔꯝꯃꯦ ꯍꯥꯏ꯫ ꯈꯪꯗꯦ, ꯎꯗꯦ, ꯂꯩꯇꯦ꯫ ꯑꯗꯨ ꯃꯥ ꯂꯥꯛꯂꯒ ꯁꯤ ꯇꯧꯔꯤ, ꯑꯩ ꯀꯩꯅꯣꯝꯇ ꯍꯪꯒꯦꯕ꯫ ꯐꯠꯇꯕ ꯈꯟꯅꯔꯤꯕꯅꯤꯀꯣ ꯍꯥꯟꯅ, ꯐꯠꯇꯕ ꯇꯧꯔꯝꯃꯕꯅꯤꯅ꯫ ꯑꯗꯨ ꯑꯣꯏꯇꯥꯔꯒꯗꯤ ꯑꯉꯥꯎꯕꯅꯦ ꯅꯪꯅ ꯇꯧꯕꯗꯤ ꯏꯆꯝ ꯆꯝꯒꯅꯦ ꯍꯥꯏꯅ ꯄꯣꯠꯁꯤ ꯅꯪ ꯊꯝꯃꯨ ꯍꯥꯏꯅ꯫